ꯁꯦꯜ ꯆꯥꯎꯅ ꯆꯥꯎꯅ ꯊꯥꯅꯗꯨꯅ ꯖ꯭ꯋꯥꯔ ꯁꯥꯟꯅꯕ ꯃꯐꯝ ꯑꯃ ꯉꯔꯥꯡ ꯅꯨꯃꯤꯗꯥꯡ ꯏꯝꯐꯥꯜ ꯋꯦꯁ ꯀꯃꯥꯟꯗꯣꯒꯤ ꯇꯤꯝ ꯑꯃꯅ ꯊꯨꯒꯥꯏꯈꯤꯕꯒ ꯂꯣꯏꯅꯅ ꯖ꯭ꯋꯥꯔ ꯁꯥꯟꯅꯔꯝꯕ ꯃꯤꯑꯣꯏ ꯅꯤꯄꯥꯟ ꯌꯥꯝꯂꯕ ꯄꯩꯁꯥꯒ ꯀꯣꯟꯅꯅ ꯐꯥꯒꯠꯈ꯭ꯔꯦ꯫ ꯄꯨꯂꯤꯁꯀꯤ ꯄꯥꯎ ꯑꯁꯤꯅ ꯍꯥꯏ, ꯉꯔꯥꯡ ꯅꯨꯃꯤꯗꯥꯡ ꯄꯨꯡ 9 ꯃꯤꯅꯤꯠ 15 ꯔꯣꯝ ꯇꯥꯕꯗ ꯏꯝꯐꯥꯜ ꯋꯦꯁꯀꯤ SP doctor S ꯏꯕꯣꯝꯆꯥꯒꯤ ꯃꯤꯠꯌꯦꯡ ꯃꯈꯥꯗ ꯏꯝꯐꯥꯜ ꯋꯦꯁꯀꯤ ꯂꯂꯥꯝꯕꯨꯡ ꯃꯈꯣꯡ ꯅꯤꯡꯊꯧꯖꯝ ꯂꯩꯀꯥꯏꯗ ꯂꯩꯕ ꯑꯁꯥꯟꯕ ꯌꯨꯝ ꯑꯃ ꯋꯥꯏꯔꯒ ꯂꯩꯕ ꯃꯣꯏꯔꯥꯡꯊꯦꯝ ꯏꯕꯣꯝꯆꯥ ꯀꯧꯕ ꯃꯤꯑꯣꯏ ꯑꯃꯒꯤ ꯂꯩꯐꯝꯗ ꯏꯝꯐꯥꯜ ꯋꯦꯁ ꯀꯃꯥꯟꯗꯣꯅ ꯔꯦꯗ ꯆꯠꯊꯗꯨꯅ ꯌꯨꯝ ꯃꯄꯨ ꯌꯥꯎꯅ ꯖ꯭ꯋꯥꯔ ꯁꯥꯟꯅꯔꯝꯕ ꯃꯤꯑꯣꯏ ꯅꯤꯄꯥꯟ ꯐꯥꯒꯠꯈꯤꯕꯅꯤ ꯍꯥꯏꯔꯤ꯫ ꯄꯥꯎ ꯑꯁꯤꯅ ꯃꯈꯥ ꯇꯥꯅ ꯍꯥꯏ, ꯖ꯭ꯋꯥꯔ ꯁꯥꯟꯅꯐꯝ ꯂꯤꯡꯈꯠꯂꯝꯂꯤꯕ ꯃꯤꯑꯣꯏ ꯑꯗꯨ ꯀꯛꯆꯤꯡ ꯅꯤꯡꯊꯧ ꯂꯩꯀꯥꯏꯗꯒꯤ ꯃꯣꯏꯔꯥꯡꯊꯦꯝ ꯏꯕꯣꯝꯆꯥ, ꯆꯍꯤ 53, ꯑꯄꯣꯛꯄ ꯂꯩꯈꯤꯗ꯭ꯔꯕ ꯑꯦꯝ ꯃꯨꯅꯥꯜ ꯀꯧꯏ꯫ ꯃꯍꯥꯛꯅ ꯑꯁꯥꯟꯕ ꯌꯨꯝ ꯑꯃ ꯋꯥꯏꯔꯒ ꯖ꯭ꯋꯥꯔ ꯁꯥꯟꯅꯐꯝ ꯂꯤꯡꯕꯒꯤ ꯄꯥꯎ ꯇꯥꯕꯗꯒꯤ ꯄꯨꯂꯤꯁꯀꯤ ꯇꯤꯝ ꯑꯃꯅ ꯔꯦꯗ ꯆꯠꯊꯈꯤꯕꯅꯤ꯫ ꯄꯨꯂꯤꯁꯅ ꯐꯥꯔꯕꯁꯤꯡ ꯑꯗꯨꯗꯤ ꯂꯂꯥꯝꯕꯨ ꯃꯈꯣꯡ ꯄꯨꯈ꯭ꯔꯤ ꯑꯆꯧꯕ ꯃꯄꯥꯟꯗꯒꯤ ꯅꯣꯡꯊꯣꯝꯕꯝ ꯀꯦꯅꯤ, ꯑꯄꯣꯛꯄ ꯂꯩꯈꯤꯗ꯭ꯔꯕ ꯑꯦꯟ ꯁꯥꯃꯨꯉꯧ, ꯎꯔꯤꯄꯣꯛ ꯒꯣꯄꯥꯜꯖꯤ ꯂꯩꯔꯛꯇꯒꯤ ꯅꯤꯡꯊꯧꯖꯝ ꯈꯝꯕ, ꯑꯄꯣꯛꯄ ꯂꯩꯈꯤꯗ꯭ꯔꯕ ꯑꯦꯟ ꯏꯕꯣꯇꯣꯟ, ꯂꯂꯥꯝꯕꯨ ꯃꯈꯣꯡ ꯅꯤꯡꯊꯧꯖꯝ ꯂꯩꯀꯥꯏꯗꯒꯤ ꯅꯤꯡꯊꯧꯖꯝ ꯁꯅꯥꯖꯥꯎꯕ, ꯑꯄꯣꯛꯄ ꯂꯩꯈꯤꯗ꯭ꯔꯕ ꯑꯦꯟ ꯃꯦꯘꯆꯟꯗ꯭ꯔ, ꯅꯥꯒꯥꯃꯄꯥꯜ ꯁꯣꯔꯥꯝ ꯂꯩꯔꯛꯇꯒꯤ ꯃꯨꯇꯨꯝ ꯅꯥꯎꯆꯥ, ꯑꯄꯣꯛꯄ ꯑꯦꯝ ꯕ꯭ꯔꯖꯃꯅꯤ, ꯂꯂꯥꯝꯕꯨ ꯃꯈꯣꯡ ꯅꯥꯎꯁꯦꯛꯄꯝ ꯂꯩꯀꯥꯏꯗꯒꯤ ꯀꯩꯊꯦꯜꯂꯥꯛꯄꯝ ꯀꯦꯝꯂꯤꯟ, ꯑꯄꯣꯛꯄ ꯂꯩꯈꯤꯗ꯭ꯔꯕ ꯀꯦ ꯕꯤꯔꯆꯟꯗ꯭ꯔ, ꯅꯥꯒꯥꯃꯄꯥꯜ ꯁꯣꯔꯥꯝ ꯂꯩꯔꯛꯇꯒꯤ ꯈꯦꯇ꯭ꯔꯤꯃꯌꯨꯝ ꯍꯦꯔꯣꯖꯤꯠ, ꯑꯄꯣꯛꯄ ꯈꯦꯇ꯭ꯔꯤꯃꯌꯨꯝ ꯃꯥꯈꯣꯟ ꯑꯃꯁꯨꯡ ꯎꯔꯤꯄꯣꯛ ꯁꯣꯔꯕꯣꯟ ꯊꯤꯡꯉꯦꯜꯗꯒꯤ ꯈꯣꯏꯁꯅꯥꯝ ꯔꯟꯕꯤꯔ, ꯑꯄꯣꯛꯄ ꯂꯩꯈꯤꯗ꯭ꯔꯕ ꯀꯦ ꯑꯩꯆ ꯚꯨꯕꯣꯟ ꯀꯧꯏ ꯍꯥꯏꯔꯤ꯫ ꯄꯨꯂꯤꯁꯅ ꯃꯈꯣꯏꯗꯒꯤ ꯄ꯭ꯂꯦꯌꯤꯡ ꯀꯥꯔꯗ 104, ꯃꯣꯕꯥꯏꯜ ꯐꯣꯟꯁ ꯇꯔꯨꯛ ꯑꯃꯁꯨꯡ ꯁꯦꯜ ꯑꯣꯏꯅ ꯂꯨꯄꯥ 1,19,500 ꯐꯪꯕ ꯉꯝꯈꯤ꯫ ꯑꯥꯏꯟꯒꯤ ꯑꯣꯏꯕ ꯊꯕꯛ ꯊꯧꯔꯝꯁꯤꯡ ꯂꯧꯈꯠꯅꯕ ꯃꯈꯣꯏ ꯅꯤꯄꯥꯟꯃꯛ ꯏꯝꯐꯥꯜ ꯄꯨꯂꯤꯁ ꯁ꯭ꯇꯦꯁꯟꯗ ꯁꯤꯟꯅꯈ꯭ꯔꯦ ꯍꯥꯏꯔꯤ꯫